ꯀꯦꯔꯂꯥꯒꯤ ꯊ꯭ꯔꯤꯁꯨꯔꯗ ꯆꯠꯊꯔꯤꯕ ꯇꯔꯨꯛꯂꯛꯁꯨꯕ ꯅꯦꯁꯅꯦꯜ ꯃꯥꯁꯇꯔ ꯑꯦꯊꯂꯦꯇꯤꯛꯁ ꯆꯦꯝꯄꯤꯌꯟꯁꯤꯞꯀꯤ ꯉꯁꯤ ꯍꯨꯝꯅꯤ ꯆꯟꯕ ꯅꯨꯃꯤꯠꯇ ꯃꯅꯤꯄꯨꯔꯅ ꯒꯣꯜ ꯃꯦꯗꯜ 11, ꯁꯤꯜꯚꯔ ꯃꯦꯗꯜ ꯃꯉꯥ ꯑꯃꯗꯤ ꯕ꯭ꯔꯣꯟꯖ ꯃꯦꯗꯜ ꯇꯔꯦꯠ ꯐꯪꯕ ꯉꯝꯈ꯭ꯔꯦ꯫ ꯆꯦꯝꯄꯤꯌꯟꯁꯤꯞ ꯑꯁꯤꯒꯤ ꯑꯈꯟꯅꯕ ꯄꯥꯎꯗꯝ ꯑꯃ꯫ ꯉꯁꯤ ꯍꯨꯝꯅꯤ ꯆꯟꯕ ꯅꯨꯃꯤꯠꯇ ꯂꯧꯈꯤꯕ ꯒꯣꯜ ꯃꯦꯗꯜꯁꯤꯡ ꯑꯗꯨ 200 metre race, 1500 metre race, hurdles ꯑꯃꯗꯤ ꯗꯤꯁꯀꯁ ꯊ꯭ꯔꯣꯗ ꯐꯪꯈꯤꯕꯅꯤ꯫ 200 ꯃꯤꯇꯔ ꯔꯦꯁꯀꯤ ꯆꯍꯤ 80ꯒꯤ ꯃꯊꯛꯇ ꯂꯩꯕ ꯀꯥꯡꯂꯨꯞꯇ ꯈꯦꯂꯦꯟ ꯆꯣꯡꯊꯥꯝꯅ ꯒꯣꯜ ꯃꯦꯗꯜ ꯐꯪꯈꯤ꯫ ꯆꯍꯤ 75ꯒꯤ ꯃꯊꯛꯀꯤ ꯀꯥꯡꯂꯨꯞꯇꯅ ꯑꯦꯁ ꯕꯥꯕꯨ ꯌꯥꯏꯃꯅ ꯒꯣꯜ, ꯆꯍꯤ 40ꯒꯤ ꯃꯊꯛꯇ ꯂꯩꯕ ꯀꯥꯡꯂꯨꯞꯇ ꯑꯦꯜ ꯎꯃꯥꯅ ꯒꯣꯜ ꯐꯪꯈꯤ꯫ ꯆꯍꯤ 55 ꯃꯊꯛꯀꯤ ꯀꯥꯡꯂꯨꯞꯇꯅ ꯑꯦꯜ ꯖꯤꯇꯦꯁꯣꯔꯤꯅ ꯁꯤꯜꯚꯔ ꯐꯪꯈꯤ꯫ ꯃꯁꯥꯟꯅ ꯑꯁꯤꯒꯤ ꯅꯨꯄꯤꯒꯤ ꯆꯍꯤ 65ꯒꯤ ꯃꯊꯛꯀꯤ ꯀꯥꯡꯂꯨꯞꯇ ꯑꯩꯆ ꯄꯗꯃꯥꯅ ꯕ꯭ꯔꯣꯟꯖ, ꯆꯍꯤ 60 ꯃꯊꯛꯀꯤ ꯀꯥꯡꯂꯨꯞꯇꯅ ꯑꯦꯜ ꯁꯣꯚꯥꯄꯇꯤꯅ ꯁꯤꯜꯚꯔ ꯑꯃꯗꯤ ꯋꯥꯏ ꯁꯣꯕꯤꯇꯥꯅ ꯕ꯭ꯔꯣꯟꯖ ꯐꯪꯈꯤ꯫ 1500 ꯃꯤꯇꯔ ꯔꯦꯁꯀꯤ ꯒꯣꯜ ꯐꯪꯈꯤꯕ ꯁꯥꯟꯅꯔꯣꯏꯁꯤꯡ ꯑꯗꯨꯗꯤ ꯆꯍꯤ 75 ꯃꯊꯛꯀꯤ ꯀꯥꯡꯂꯨꯞꯇ ꯑꯦꯁ ꯕꯥꯕꯨ ꯌꯥꯏꯃ, ꯅꯨꯄꯤꯒꯤ ꯆꯍꯤ 60 ꯃꯊꯛꯀꯤ ꯀꯥꯡꯂꯨꯞꯇ ꯑꯦꯟ ꯖꯤ ꯅꯣꯉꯥꯂꯩꯃ, ꯆꯍꯤ 50 ꯃꯊꯛꯀꯤ ꯀꯥꯡꯂꯨꯞꯇꯅ ꯇꯤ ꯑꯩꯆ ꯁꯥꯟꯇꯤ, ꯆꯍꯤ 40 ꯃꯊꯛꯀꯤꯅ ꯑꯦꯟ ꯁꯨꯅꯤꯇꯥꯅ ꯒꯣꯜ ꯃꯦꯗꯜ ꯐꯪꯈꯤꯕꯅꯤ꯫ ꯆꯍꯤ 70 ꯃꯊꯛꯀꯤ ꯅꯨꯄꯥꯒꯤ ꯀꯥꯡꯂꯨꯞꯇ ꯑꯦꯟ ꯁꯅꯥꯇꯣꯝꯕꯅ ꯁꯤꯜꯚꯔ ꯐꯪꯈꯤ꯫ ꯅꯨꯄꯤꯒꯤ ꯆꯍꯤ 55ꯒꯤ ꯃꯊꯛꯀꯤ ꯀꯥꯡꯂꯨꯞꯇꯅ ꯑꯦꯜ ꯁꯨꯁꯤꯂꯥꯅ ꯕ꯭ꯔꯣꯟꯖ, ꯑꯗꯨꯒ ꯆꯍꯤ 35ꯒꯤ ꯃꯊꯛꯀꯤꯗ ꯀꯦ ꯁꯀꯤꯂꯥꯅ ꯕ꯭ꯔꯣꯟꯖ ꯐꯪꯈꯤ꯫ ꯍꯔꯗꯜꯁꯀꯤ ꯑꯣꯏꯅ ꯆꯍꯤ 70 ꯃꯊꯛꯀꯤ 80 ꯃꯤꯇꯔ ꯍꯔꯗꯜꯁ ꯃꯁꯥꯟꯅꯗ ꯑꯦ ꯖꯣꯏꯀꯨꯃꯥꯔꯅ ꯒꯣꯜ ꯃꯦꯗꯜ ꯐꯪꯈꯤ꯫ ꯃꯍꯥꯛꯀꯤ ꯂꯣꯏꯅꯕꯤ ꯑꯦ ꯃꯥꯟꯕꯤꯁꯨ ꯅꯨꯄꯤꯒꯤ ꯆꯍꯤ 70 ꯃꯊꯛꯀꯤ 80 ꯃꯤꯇꯔ ꯍꯔꯗꯜꯁꯇ ꯒꯣꯜ ꯃꯦꯗꯜ ꯐꯪꯈꯤ꯫ 300 ꯃꯤꯇꯔ ꯍꯔꯗꯜꯁꯀꯤ ꯆꯍꯤ 60 ꯃꯊꯛꯀꯤ ꯀꯥꯡꯂꯨꯞꯇꯅ ꯑꯦꯟ ꯄ꯭ꯔꯦꯃꯥꯁꯨ ꯒꯣꯜ ꯃꯦꯗꯜ ꯑꯃ ꯐꯪꯈꯤ꯫ ꯗꯤꯁꯀꯁ ꯊ꯭ꯔꯣ ꯃꯁꯥꯟꯅꯗꯅ ꯆꯍꯤ 75 ꯃꯊꯛꯀꯤ ꯀꯥꯡꯂꯨꯞꯇ ꯑꯦꯁ ꯅꯣꯔꯦꯟꯅ ꯒꯣꯜ ꯃꯦꯗꯜ ꯐꯪꯈꯤ꯫ ꯆꯍꯤ 85ꯒꯤ ꯃꯊꯛꯀꯤ ꯀꯥꯡꯂꯨꯞꯇꯅ ꯀꯦ ꯏꯚꯣꯜꯅ ꯁꯤꯜꯚꯔ, ꯀꯦ ꯑꯩꯆ ꯏꯕꯣꯆꯥꯅ ꯕ꯭ꯔꯣꯟꯖ ꯐꯪꯈꯤ꯫ ꯆꯍꯤ 60 ꯃꯊꯛꯀꯤꯅ ꯑꯌꯨꯕ ꯈꯥꯟꯅ ꯕ꯭ꯔꯣꯟꯖ ꯐꯪꯈꯤ꯫ ꯃꯁꯥꯟꯅ ꯑꯁꯤꯒꯤ ꯅꯨꯄꯤꯒꯤ ꯆꯍꯤ 75 ꯃꯊꯛꯀꯤ ꯀꯥꯡꯂꯨꯞꯇ ꯑꯦꯁ ꯑꯀꯥꯁꯤꯅꯤꯅ ꯁꯤꯜꯚꯔ, ꯆꯍꯤ 70 ꯃꯊꯛꯀꯤꯅ ꯇꯤ ꯁꯨꯃꯇꯤꯅ ꯕ꯭ꯔꯣꯟꯖ, ꯑꯗꯨꯒ ꯆꯍꯤ 40 ꯃꯊꯛꯀꯤꯅ ꯏ ꯕꯕꯤꯅꯥꯅ ꯁꯤꯜꯚꯔ ꯐꯪꯈꯤ꯫ ꯗꯤꯁꯀꯁ ꯊ꯭ꯔꯣ ꯃꯁꯥꯟꯅꯒꯤ ꯆꯍꯤ 30 ꯃꯊꯛꯀꯤꯗꯅ ꯈꯦꯇ꯭ꯔꯤꯃꯌꯨꯝ ꯄ꯭ꯔꯦꯝꯆꯥꯅ ꯕ꯭ꯔꯣꯟꯖ ꯃꯦꯗꯜ ꯑꯃꯒꯁꯨ ꯂꯧꯕ ꯉꯝꯈꯤ꯫